ꯂꯨꯄꯥ ꯀ꯭ꯔꯣꯔ 148.4 ꯑꯃꯁꯤ ꯊꯥꯗꯣꯛꯈ꯭ꯔꯦ, ꯑꯗꯨꯒ ꯀꯣꯇꯤ 91.55ꯁꯤꯅ ꯁꯤꯖꯤꯟꯅꯈ꯭ꯔꯦ ꯍꯥꯏꯔꯤ꯫ ꯑꯗꯨꯅ ꯁ꯭ꯋꯥꯏꯁꯤꯗ ꯑꯩꯈꯣꯏꯒꯤ ꯍꯦꯜꯊ ꯁꯦꯛꯇꯔ ꯑꯃꯁꯨꯡ ꯑꯦꯖꯨꯀꯦꯁꯟ ꯁꯦꯛꯇꯔꯁꯤ ꯈ꯭ꯋꯥꯏꯗꯒꯤ ꯃꯔꯨꯑꯣꯏꯕꯅꯤ꯫ ꯑꯦꯖꯨꯀꯦꯁꯟꯁꯤꯅ ꯑꯩꯈꯣꯏꯒꯤ ꯁꯣꯁꯥꯏꯇꯤꯁꯤꯒꯤ ꯑꯆꯧꯕ ꯕꯦꯛꯕꯣꯟ ꯑꯣꯏꯗꯣꯔꯤꯕꯅꯤ꯫ ꯑꯃꯔꯣꯝꯗꯅ ꯍꯦꯜꯊ ꯁꯦꯛꯇꯔꯁꯨꯅꯤ꯫ ꯂꯥꯏꯔꯤꯛ ꯐꯅ ꯌꯥꯝꯅ ꯍꯩꯔꯒꯁꯨ, ꯐꯅ ꯌꯥꯝꯅ ꯃꯥꯅ ꯇꯣꯄꯔ ꯑꯣꯏꯔꯒꯁꯨ, ꯒꯣꯜ ꯃꯦꯗꯥꯂꯤꯁ ꯑꯣꯏꯔꯒꯁꯨ, ꯃꯥꯒꯤ ꯃꯁꯥꯗꯨ ꯍꯛꯆꯥꯡꯗꯨꯅ ꯅꯥꯔꯛꯑꯕ ꯃꯇꯝꯗꯗꯤ ꯎꯄꯥꯏ ꯁꯨꯡꯂꯩ ꯂꯩꯔꯣꯏꯗꯕꯅꯤ꯫ ꯑꯗꯨꯅ ꯁ꯭ꯋꯥꯏꯁꯤꯗ ꯑꯩꯈꯣꯏ ꯁꯦꯟꯇꯔꯗꯒꯤ ꯀꯥꯏꯊꯔꯤꯕ, ꯗꯣꯅꯔꯒꯤ ꯃꯈꯥꯗ ꯀꯥꯏꯊꯔꯤꯕ ꯁꯦꯟꯐꯝꯁꯤꯡ ꯑꯁꯤ ꯅꯤꯌꯣꯝ ꯆꯨꯝꯅ ꯁꯤꯖꯤꯟꯅꯗꯕ, ꯃꯥꯒꯤ ꯃꯥꯒꯤ ꯄꯣꯀꯦꯠꯇ ꯍꯥꯞꯆꯤꯟꯅꯅꯕ ꯍꯣꯠꯅꯕ ꯀꯌꯥ ꯑꯃꯁꯨ ꯊꯦꯡꯅꯗꯕ ꯃꯃꯥꯡꯗ ꯑꯩꯈꯣꯏꯅ ꯑꯗꯨꯝ ꯊꯦꯡꯅꯈꯤꯕ ꯌꯥꯎꯈꯤꯗꯕ ꯅꯠꯇꯦ꯫ ꯑꯗꯨꯅ ꯁ꯭ꯋꯥꯏꯁꯤꯗ ꯀꯥꯏꯊꯔꯤꯕ ꯁꯦꯟꯐꯝ ꯂꯨꯄꯥ ꯀ꯭ꯔꯣꯔ 448.70 ꯑꯁꯤ ꯐꯖꯅ ꯁꯤꯖꯤꯟꯅꯔꯀꯥꯟꯗ, ꯑꯩꯈꯣꯏꯅ ꯍꯥꯏꯖꯕꯗꯣ, ꯂꯩꯔꯤꯕ ꯆꯍꯤ 5ꯒꯤ ꯇꯥꯔꯝꯁꯤꯗ, ꯆꯍꯤ 5ꯅ ꯁꯥꯕ ꯇꯥꯔꯝꯁꯤꯗ, ꯆꯍꯤ ꯑꯃꯅ ꯀꯝꯃꯨꯅꯤꯀꯦꯁꯟꯗ ꯄ꯭ꯔꯥꯏꯌꯣꯔꯤꯇꯤ ꯄꯤꯕꯤꯔꯕ, ꯆꯍꯤ ꯑꯃꯅ ꯍꯦꯜꯊ ꯁꯦꯛꯇꯔꯗ, ꯆꯍꯤ ꯑꯃꯅ ꯑꯦꯖꯨꯀꯦꯁꯟꯗ, ꯆꯍꯤ ꯑꯃꯅ ꯋꯥꯇꯔꯗ ꯁꯄ꯭ꯂꯥꯏꯗ, ꯁꯨꯃꯥꯏꯅ ꯁꯦꯝꯖꯔꯒꯗꯤ ꯌꯥꯝꯅ ꯁꯦꯝꯅꯤꯡꯉꯥꯏ ꯑꯣꯏꯗꯕ, ꯑꯩꯈꯣꯏꯒꯤ ꯊꯤꯀꯥꯒꯤ ꯃꯑꯣꯡꯗ ꯇꯧꯕ ꯅꯠꯇꯕ, ꯂꯩꯕꯥꯛ ꯁꯦꯝꯕꯁꯦ ꯊꯤꯀꯥꯒꯤ ꯃꯑꯣꯡꯗ ꯁꯦꯝꯕ, ꯊꯤꯀꯥꯅꯤ ꯍꯥꯏꯔꯒꯗꯤ, ꯑꯩꯈꯣꯏ ꯊꯤꯀꯥꯒꯤ ꯊꯕꯛꯅꯤ ꯍꯥꯏꯔꯒꯗꯤ ꯀ꯭ꯋꯥꯂꯤꯇꯤ ꯃꯦꯟꯇꯦꯟ ꯇꯧꯔꯣꯏꯗꯕꯅꯤ ꯍꯥꯏꯕ ꯋꯥꯈꯜꯂꯣꯟ ꯑꯃꯁꯨ, ꯀꯣꯟꯇ꯭ꯔꯦꯛꯇꯔꯗ ꯂꯩꯕ ꯋꯥꯈꯜꯂꯣꯟ, ꯁꯨꯝꯕꯒꯤ ꯋꯥꯈꯜꯂꯣꯟꯁꯨ ꯊꯝꯗꯕ, ꯇꯨꯡ ꯀꯣꯏꯅ ꯆꯠꯅꯕ ꯌꯥꯕ, ꯅꯠꯇ꯭ꯔꯒ ꯑꯩꯈꯣꯏ ꯂꯝꯕꯤ ꯊꯣꯡ ꯁꯦꯝꯃꯦ ꯍꯥꯏꯔꯣ, ꯊꯥ ꯑꯃꯅꯤ ꯐꯥꯗꯕ ꯑꯗꯨꯒꯤ ꯈꯨꯠꯁꯦꯝꯗ ꯁꯦꯝꯃꯛꯑꯒꯗꯤ ꯃꯗꯨꯁꯨ ꯑꯐꯕ ꯈꯣꯡꯊꯥꯡ ꯑꯣꯏꯔꯣꯏꯗꯣꯏꯅꯤ꯫ ꯑꯗꯨꯅ ꯁ꯭ꯋꯥꯏꯁꯤꯗ ꯍꯦꯜꯊ ꯁꯦꯛꯇꯔ ꯑꯃꯗꯤ ꯑꯦꯖꯨꯀꯦꯁꯟ ꯁꯦꯛꯇꯔꯒꯤ ꯀꯥꯏꯊꯔꯤꯕ ꯁꯦꯟꯐꯝꯁꯤ ꯉꯔꯥꯡ ꯑꯩꯈꯣꯏ ꯍꯥꯎꯁꯇ ꯄꯨꯊꯣꯛꯈꯤꯕ ꯑꯟꯁꯔꯗ ꯄꯤꯈꯤꯕ ꯄꯥꯎꯈꯨꯝꯅꯤ꯫ ꯑꯗꯨ ꯑꯩꯈꯣꯏꯒꯤ ꯗꯣꯅꯔ ꯃꯤꯅꯤꯁꯇꯔꯅ ꯄꯤꯈꯤꯕ, ꯁꯨꯀꯥꯟꯇ ꯃꯖꯨꯝꯗꯥꯔꯅ ꯂꯣꯛ ꯁꯚꯥꯗ ꯐꯣꯡꯗꯣꯛꯈꯤꯕ ꯋꯥꯐꯝꯅꯤꯅ, ꯀꯥꯏꯊꯔꯤꯕ ꯁꯦꯟꯐꯝꯁꯤꯡ ꯑꯁꯤ ꯅꯤꯌꯣꯝ ꯆꯨꯝꯅ ꯁꯤꯖꯤꯟꯅꯕꯁꯤ ꯇꯉꯥꯏ ꯐꯗꯕ꯭ꯔꯅ ꯈꯜꯂꯤ꯫ ꯁ꯭ꯋꯥꯏꯗꯗꯤ ꯀꯔꯤ ꯋꯥꯐꯝ ꯊꯝꯕꯤꯅꯤꯡꯉꯤ, ꯁꯥꯟꯇ? ꯇꯥꯃꯣ, ꯁꯦꯟ ꯀꯥꯏꯊꯕ ꯅꯤꯌꯣꯝ ꯆꯨꯝꯅ ꯁꯤꯖꯤꯟꯅꯕ ꯍꯥꯏꯕꯁꯤꯗꯤ ꯄꯥꯜꯂꯤꯕ ꯂꯩꯉꯥꯛꯇꯨꯅ ꯃꯣꯏꯒꯤ ꯃꯥꯒꯤ ꯄꯣꯂꯤꯁꯤ ꯄ꯭ꯔꯣꯒ꯭ꯔꯥꯝꯒꯤ ꯃꯈꯥ ꯄꯣꯜꯂꯦꯀꯣ꯫ ꯃꯃꯥꯡꯗ ꯑꯣꯀ꯭ꯔꯝ ꯏꯕꯣꯕꯤ ꯒꯣꯔꯃꯦꯟꯗꯨ 10% ꯍꯥꯏꯅꯤ, ꯍꯟꯗꯛꯀꯤ ꯍꯧꯈꯤꯕꯗꯨꯁꯨ ꯀꯩꯁꯨ ꯀꯝꯇꯤꯗꯤ ꯅꯠꯇꯦ ꯍꯥꯏꯇꯥꯔꯦꯀꯣ꯫ ꯑꯗꯒꯤ ꯑꯃꯨꯛ PR ꯂꯩꯉꯥꯛꯇꯨꯅ ꯍꯦꯟꯅꯕꯨ ꯁꯥꯊꯤꯈ꯭ꯔꯦ, ꯈꯕꯔꯗꯒ ꯍꯥꯞꯅꯔꯦꯕꯀꯣ꯫ ꯑꯦꯗꯃꯤꯅꯤꯁꯇ꯭ꯔꯦꯁꯟꯁꯦ ꯌꯥꯗ꯭ꯔꯦ, ꯑꯣꯚꯔ ꯀꯔꯞ ꯑꯣꯏꯔꯦ ꯀꯥꯏꯅ꯫ ꯉꯔꯥꯡ ꯅꯍꯥꯟ ꯀꯅꯥꯅꯣ, ꯀꯔꯤ ꯃꯩꯇꯩ, ꯀꯔꯤꯅꯣꯃ, ꯑꯣꯔꯒꯅꯥꯏꯖꯦꯁꯟ ꯑꯃꯅꯁꯨ ꯈꯕꯔꯗ ꯍꯥꯞꯄꯛꯈꯤꯕꯅꯦ, ꯁꯦꯀ꯭ꯔꯦꯇꯔꯤꯌꯦꯠꯁꯤ ꯌꯥꯗ꯭ꯔꯦꯅꯀꯣ꯫ ꯑꯗꯨꯃꯥꯏꯅ ꯏꯃꯦꯖ ꯑꯃ, ꯄꯕ꯭ꯂꯤꯛ ꯏꯃꯦꯖ ꯑꯃ ꯁꯦꯝꯕ ꯑꯃ ꯆꯪꯉꯤ꯫ ꯃꯤꯌꯥꯝꯒꯤꯗꯃꯛ ꯊꯕꯛ ꯇꯧꯕꯅꯤ, ꯑꯩꯈꯣꯏ ꯇꯣꯂꯣꯞ ꯆꯥꯖꯔꯒ ꯂꯩꯖꯕꯅꯤ, ꯑꯗꯨꯒ ꯉꯁꯥꯏꯒꯤ ꯃꯤꯌꯥꯝꯒꯤ ꯂꯤꯗꯔꯅꯤ, ꯃꯤꯌꯥꯝꯒꯤꯗꯃꯛ ꯇꯧꯒꯗꯕꯅꯤ ꯍꯥꯏꯕ ꯑꯃ ꯆꯪꯉꯤ꯫ ꯃꯁꯤ ꯀꯔꯞꯁꯟ ꯂꯦꯚꯦꯜꯁꯦ ꯍꯟꯊꯍꯟꯒꯦ ꯍꯥꯏ ꯇꯥꯔꯗꯤ ꯁꯔꯀꯥꯔꯅ ꯑꯦꯟꯇꯤ ꯀꯔꯞꯁꯟ ꯄꯣꯂꯤꯁꯤ ꯑꯃ ꯐꯖꯅ ꯑꯦꯗꯥꯞ ꯇꯧꯒꯗꯕꯅꯦ꯫ ꯑꯗ ꯉꯁꯥꯏꯒꯤ ꯃꯔꯤ ꯃꯇꯥꯗ ꯈꯪꯅ ꯆꯥꯟꯅꯕꯗ ꯌꯥꯝꯅ ꯏꯟꯐ꯭ꯂꯨꯌꯦꯟꯁ ꯇꯧꯕꯁꯤ ꯇꯧꯍꯟꯗꯕ ꯑꯃ ꯆꯪꯉꯦ꯫ ꯑꯁꯤ ꯅꯠꯇꯅ ꯃꯗꯨꯒꯤꯗꯤ ꯑꯣꯞꯁꯟ ꯂꯩꯔꯣꯏꯅ ꯇꯥꯃꯣ ꯑꯗꯨꯃꯥꯏꯅ ꯊꯝꯖꯒꯦ꯫